ꯃꯟꯇ꯭ꯔꯤꯄꯨꯈ꯭ꯔꯤꯗ ꯂꯩꯕ IGAR ꯁꯥꯎꯊꯀꯤ ꯑꯁꯣꯀꯥ ꯍꯣꯜꯗ ꯄꯥꯡꯊꯣꯛꯈꯤꯕ ꯋꯤ ꯀꯦꯌꯔ ꯁ꯭ꯀꯤꯜ ꯁꯣꯂꯨꯁꯟꯒꯤ ꯃꯦꯅꯦꯖꯤꯡ ꯗꯤꯔꯦꯛꯇꯔ ꯋꯥꯡꯈꯩꯔꯥꯛꯄꯝ ꯁ꯭ꯔꯤꯃꯥꯟ, ꯏꯟꯁꯄꯦꯛꯇꯔ ꯖꯦꯅꯔꯦꯜ ꯑꯁꯥꯝ ꯔꯥꯏꯐꯜꯁ ꯑꯃꯗꯤ ꯕ꯭ꯔꯤꯒꯦꯗꯤꯌꯔ ꯑꯅꯥꯌꯥ ꯕꯣꯔꯦ ꯌꯥꯎꯅ ꯑꯁꯥꯝ ꯔꯥꯏꯐꯜꯁ ꯑꯃꯗꯤ ꯋꯤ ꯀꯦꯌꯔ ꯁꯣꯂꯨꯁꯟ ꯑꯅꯤꯅ ꯂꯥꯛꯂꯤꯕ ꯖꯨꯟ 10ꯗꯒꯤ ꯍꯧꯔꯒ ꯍꯣꯇꯦꯜ ꯏꯝꯐꯥꯜ ꯃꯅꯥꯛꯇ ꯂꯩꯕ ꯁꯟꯖꯤꯕꯥꯅꯤꯗ ꯄꯥꯡꯊꯣꯛꯀꯗꯧꯔꯤꯕ ꯁ꯭ꯀꯤꯜ ꯗꯤꯕꯦꯂꯞꯃꯦꯟꯠ ꯄ꯭ꯔꯣꯒ꯭ꯔꯥꯝ ꯑꯃꯒꯤ ꯃꯦꯃꯣꯔꯦꯟꯗꯝ ꯑꯣꯐ ꯑꯟꯗꯔꯁꯇꯦꯟꯗꯤꯡ ꯑꯃ ꯁꯥꯏꯟ ꯇꯧꯅꯈ꯭ꯔꯦ꯫ ꯍꯞꯇꯥ 12 ꯆꯨꯞꯅ ꯄꯥꯡꯊꯣꯛꯀꯗꯧꯔꯤꯕ ꯇ꯭ꯔꯦꯅꯤꯡ ꯄ꯭ꯔꯣꯒ꯭ꯔꯥꯝ ꯑꯁꯤꯗ ꯇ꯭ꯔꯦꯅꯤ ꯑꯣꯏꯅ ꯅꯨꯄꯥ ꯃꯆꯥ 60 ꯑꯃꯗꯤ ꯅꯨꯄꯤ ꯃꯆꯥ 30, ꯄꯨꯟꯅ 90ꯅ ꯁꯔꯨꯛ ꯌꯥꯒꯗꯧꯔꯤ꯫ ꯍꯥꯏꯔꯤꯕ ꯇ꯭ꯔꯦꯅꯤꯡ ꯑꯁꯤꯗ ꯃꯔꯨꯑꯣꯏꯅ hospitality management, retail management, electrician, mechanical, health ꯑꯃꯗꯤ ꯕ꯭ꯌꯨꯇꯤꯅꯆꯤꯡꯕ ꯇꯝꯕꯒꯤ ꯈꯨꯗꯣꯡꯆꯥꯕ ꯄꯤꯒꯗꯧꯔꯤ꯫ ꯑꯃꯗꯤ ꯇ꯭ꯔꯦꯅꯤꯡ ꯑꯁꯤ ꯂꯣꯏꯔꯕ ꯃꯇꯨꯡ ꯅꯦꯁꯅꯦꯜ ꯁ꯭ꯀꯤꯜ ꯗꯤꯕꯦꯂꯞꯃꯦꯟꯠ ꯀꯣꯔꯄꯣꯔꯦꯁꯟ, NSDCꯗꯒꯤ ꯁꯥꯔꯇꯤꯐꯤꯀꯦꯠꯁꯤꯡ ꯃꯥꯏ ꯄꯥꯛꯂꯕ ꯇ꯭ꯔꯦꯅꯤꯁꯤꯡꯗ ꯄꯤꯒꯗꯧꯔꯤ꯫ ꯍꯥꯏꯔꯤꯕ ꯑꯣꯔꯒꯅꯥꯏꯖꯦꯁꯟ ꯑꯁꯤꯅ ꯃꯃꯥꯡꯗꯁꯨ ꯂꯝꯗꯝ ꯑꯁꯤꯒꯤ ꯅꯍꯥ 3000 ꯔꯣꯝ ꯇ꯭ꯔꯦꯅꯤꯡ ꯄꯤꯈꯤꯕꯗ 1000 ꯔꯣꯝꯗꯤ ꯊꯕꯛ ꯄꯤꯈ꯭ꯔꯦ ꯑꯃꯗꯤ ꯍꯟꯗꯛ ꯄꯥꯡꯊꯣꯛꯀꯗꯧꯔꯤꯕ ꯇ꯭ꯔꯦꯅꯤꯡ ꯄ꯭ꯔꯣꯒ꯭ꯔꯥꯝ ꯑꯁꯤ ꯌꯥꯎꯅꯅꯕꯒꯤꯗꯃꯛꯇ ꯁꯦꯂꯦꯛꯁꯟ ꯇꯦꯁ ꯍꯌꯦꯡ IGAR south ꯃꯟꯇ꯭ꯔꯤꯄꯨꯈ꯭ꯔꯤꯗ ꯄꯥꯡꯊꯣꯛꯂꯒꯅꯤ ꯍꯥꯏꯔꯤ꯫ IGAR ꯁꯥꯎꯠꯇ ꯄꯨꯜꯂꯒ ꯑꯩ ꯃꯤꯡ ꯋꯥꯡꯈꯩꯔꯥꯛꯄꯝ ꯁ꯭ꯔꯤꯃꯥꯟ ꯁꯤꯡ, ꯋꯤ ꯀꯦꯌꯔ ꯁ꯭ꯀꯤꯜ ꯁꯣꯂꯨꯁꯟꯒꯤ ꯃꯦꯅꯦꯖꯤꯡ ꯗꯥꯏꯔꯦꯛꯇꯔ꯫ ꯑꯁꯥꯝ ꯔꯥꯏꯐꯜꯒ ꯄꯨꯜꯂꯒ ꯑꯩꯈꯣꯏꯒꯤ ꯂꯥꯛꯏꯕ ꯇꯥꯡ 10ꯗꯒꯤ ꯐ꯭ꯔꯤꯗ ꯑꯩꯈꯣꯏꯒꯤ ꯑꯉꯥꯡ 90 ꯍꯥꯏꯇꯥꯔꯦ, ꯔꯤꯇꯦꯜꯒ hospitality, mainly focusing on retail and hospitality ꯍꯥꯏꯇꯥꯔꯦ꯫ ꯑꯗꯨꯒ ꯊꯥ 9ꯒꯤ, ꯊꯥ 3ꯒꯤ ꯑꯣꯏꯅ ꯇ꯭ꯔꯦꯅꯤꯡ ꯇꯧꯔꯒ ꯃꯣꯏꯁꯦ ꯄ꯭ꯂꯦꯁꯃꯦꯟꯠꯒꯤ ꯄ꯭ꯔꯣꯒ꯭ꯔꯥꯝ ꯑꯃ ꯁꯤꯟꯕ, ꯑꯩꯒ ꯀꯣꯂꯥꯕꯔꯦꯠ ꯇꯧꯔꯒ, ꯋꯤ ꯀꯦꯌꯔ ꯁ꯭ꯀꯤꯜ ꯁꯣꯂꯨꯁꯟꯒ ꯑꯁꯥꯝ ꯔꯥꯏꯐꯜꯒ ꯀꯣꯂꯥꯕꯔꯦꯠ ꯇꯧꯔꯒ ꯇ꯭ꯔꯦꯅꯤꯡꯁꯦ ꯁꯤꯟꯕ꯫ ꯀꯔꯤ ꯇ꯭ꯔꯦꯅꯤꯡꯅꯦ? ꯁꯤꯁꯦ ꯍꯣꯁꯄꯤꯇꯥꯂꯤꯇꯤ, ꯍꯣꯇꯦꯜ ꯏꯟꯗꯁꯇ꯭ꯔꯤꯗ ꯊꯕꯛ ꯇꯧꯕ ꯌꯥꯕꯒꯤ, ꯑꯣꯔ ꯑꯗꯨꯒ ꯔꯤꯇꯦꯜ ꯏꯟꯗꯁꯇ꯭ꯔꯤꯅ ꯑꯩꯈꯣꯏꯒꯤ ꯀꯝꯄꯅꯤ ꯃꯆꯥ ꯃꯆꯥ ꯂꯩꯕ, ꯕꯖꯥꯔꯒꯨꯝꯕ ꯂꯩꯕꯗ ꯑꯩꯈꯣꯏ ꯁꯦꯜꯁꯀꯤ ꯍꯥꯏꯇꯥꯔꯦ, ꯑꯗꯨꯗ ꯇ꯭ꯔꯦꯟ ꯇꯧꯕ꯫ ꯐ꯭ꯔꯤꯗ ꯑꯣꯏꯗꯣꯏ ꯅꯠꯇ꯭ꯔꯣ? ꯐ꯭ꯔꯤꯗ꯫ ꯁꯟꯖꯤꯕꯅꯤ ꯑꯁꯤꯒꯤ ꯏꯝꯐꯥꯜ ꯍꯣꯇꯦꯜ ꯅꯥꯀꯟꯗ ꯇꯥꯡ 10ꯗꯒꯤ꯫ ꯁ꯭ꯀ꯭ꯔꯤꯅꯤꯡ ꯍꯌꯦꯡꯗꯒꯤ 10ꯗꯒꯤ ꯍꯧꯔꯒ? ꯇꯥꯡ 10ꯗꯒꯤ ꯍꯧꯔꯒ ꯊꯥ 3꯫ ꯊꯥ 3꯫ ꯃꯤ ꯃꯁꯤꯡꯗꯤ? ꯃꯤ ꯃꯁꯤꯡ 90꯫ 90꯫ ꯅꯨꯄꯥ ꯅꯨꯄꯤ? ꯅꯨꯄꯥ 60, ꯅꯨꯄꯤ 30꯫ ꯑꯗꯨ ꯁꯤ ꯁꯦꯂꯦꯛꯁꯟ ꯂꯣꯏꯔꯕꯣ? ꯁꯦꯂꯦꯛꯁꯟꯁꯦ ꯍꯌꯦꯡ ꯇꯧꯗꯣꯏꯅꯦ꯫ ꯑꯉꯥꯡ ꯔꯦꯖꯤꯁꯇ꯭ꯔꯦꯁꯟ ꯃꯤ 200ꯃꯨꯛꯀꯤ ꯃꯌꯥ ꯇꯧꯔꯦ꯫ ꯁꯤꯗꯒꯤ ꯑꯃꯨꯛ ꯁ꯭ꯀ꯭ꯔꯤꯅꯤꯡ ꯇꯧꯗꯣꯏꯅꯦ꯫ ꯃꯅꯤꯄꯨꯔꯒꯤ ꯑꯣꯏꯅ? ꯍꯣꯏ, ꯃꯅꯤꯄꯨꯔꯒꯤ꯫